ꯊꯝꯕꯥꯜ, ꯑꯩ ꯑꯃꯨꯛ ꯆꯠꯂꯨꯈꯤꯒꯦ꯫ ꯍꯌꯦꯡꯗꯤ ꯈꯨꯔꯥ ꯆꯥꯎꯕꯒꯤ ꯁꯦꯟꯗꯣꯏꯁꯨ ꯄꯤꯗ ꯌꯥꯔꯣꯏ꯫ ꯑꯗꯨꯅ ꯉꯁꯤꯗꯤ ꯈꯤꯇꯪ ꯉꯟ ꯆꯠꯀꯦ ꯇꯧꯕꯅꯤ꯫" "ꯍꯣꯏ ꯇꯥꯃꯣ꯫ ꯑꯗꯣ ꯇꯥꯃꯣ, ꯆꯥꯛꯇꯤ ꯀꯃꯥꯏ ꯇꯧꯕꯅꯣ?" "ꯆꯥꯛꯇꯤ ꯑꯩ ꯍꯣꯔꯦꯟ ꯍꯣꯇꯦꯜꯗꯔ ꯀꯩꯅꯣ ꯈꯦꯆꯤ ꯑꯃ ꯍꯦꯛꯇ ꯆꯥꯔꯒꯦ꯫ ꯑꯗꯣ ꯅꯪ ꯆꯥꯛ ꯏꯁꯤꯡꯗꯣ ꯊꯣꯡꯂꯒ ꯆꯥꯊꯣꯛꯑꯣꯀꯣ꯫ ꯑꯩꯒꯤ ꯆꯥꯛꯇꯤ ꯍꯥꯞꯄꯨꯔꯅꯨ꯫" "ꯍꯣꯏ ꯇꯥꯃꯣ, ꯐꯖꯅ ꯌꯦꯡꯉꯒ ꯆꯠꯂꯨꯀꯣ ꯇꯥꯃꯣ꯫" "ꯍꯣꯏ, ꯍꯣꯏ, ꯑꯗꯨꯗꯤ ꯑꯩ ꯑꯃꯨꯛ ꯆꯠꯂꯨꯈꯤꯒꯦ꯫" ꯀꯔꯤꯅꯣꯅꯦ ꯉꯁꯤꯒꯤ ꯗꯥꯎꯁꯤꯕꯣ? ꯍꯧꯖꯤꯛ ꯐꯥꯎꯕꯗ ꯈꯨꯂꯥꯡꯒ ꯀꯧꯗ꯭ꯔꯤ ꯇꯧꯔꯤꯁꯦ꯫ ꯑꯁꯨꯛ ꯁꯥꯡꯅ ꯂꯥꯛꯄ ꯂꯝꯕꯦꯜ ꯑꯁꯤꯗ ꯀꯅꯥꯝꯇꯅ ꯑꯩꯒꯤ ꯂꯤꯁꯣ ꯑꯁꯤ ꯇꯣꯡꯒꯦꯅ ꯍꯦꯛ ꯈꯥꯝꯂꯛꯇꯦꯕ ꯇꯧꯔꯤꯁꯦ꯫ ꯀꯔꯤꯅꯣ ꯑꯩꯅ ꯍꯧꯖꯤꯛ ꯇꯧꯗꯣꯏꯁꯤꯕꯣ? ꯍꯌꯦꯡ ꯅꯣꯡꯉꯥꯟꯕꯒ ꯈꯨꯔꯥ ꯆꯥꯎꯕꯗꯤ ꯁꯦꯟꯗꯣꯏ ꯂꯧꯕꯅꯦꯅ ꯂꯥꯛꯑꯅꯤ ꯇꯧꯔꯤꯁꯦ꯫ ꯑꯩ ꯃꯊꯥ ꯌꯥꯝꯅ ꯁꯥꯒꯗꯧꯔꯤ ꯇꯧꯔꯤꯁꯦ꯫ ꯌꯨꯝꯗꯒꯤꯅꯦ ꯆꯥꯛ ꯆꯥꯔꯒ ꯂꯥꯛꯀꯗꯕ ꯐꯥꯎꯕꯗ ꯈꯨꯔꯥ ꯆꯥꯎꯕꯒꯤ ꯁꯦꯟꯗꯣꯏ ꯄꯤꯕ ꯀꯣꯟꯅꯔꯣꯏ ꯍꯥꯏꯗꯨꯅ ꯉꯟꯇꯥꯅ ꯊꯣꯛꯂꯛꯂꯒ ꯍꯧꯖꯤꯛ ꯐꯥꯎꯕꯗ ꯈꯨꯂꯥꯡꯒ ꯀꯧꯗ꯭ꯔꯤꯅꯦ ꯇꯧꯔꯤꯁꯦ꯫ ꯑꯥꯗ ꯅꯨꯄꯥ ꯑꯃ ꯂꯥꯛꯏꯁꯦ, ꯃꯁꯤꯃꯗꯤ ꯇꯣꯡꯒꯦꯅ ꯍꯥꯏꯔꯛꯀꯗꯧꯕ ꯃꯥꯟꯈ꯭ꯔꯦꯗ꯫ ꯃꯥ ꯑꯃꯇꯪꯗꯤ ꯇꯣꯡꯒꯦꯅ ꯍꯥꯏꯔꯛꯂꯕꯗꯤ ꯑꯣꯟꯊꯣꯛꯅ ꯅꯨꯡꯉꯥꯏꯖꯈ꯭ꯔꯅꯤꯗ꯫ ꯈꯨꯂꯥꯡꯒꯥꯇ ꯑꯣꯏꯔꯕꯁꯨ ꯑꯃꯨꯛꯇꯗꯤ ꯀꯧꯍꯧꯒꯦꯕ꯫ ꯑꯁꯨꯝꯅ ꯊꯣꯏꯕꯅ ꯍꯥꯏꯔꯤꯉꯩ ꯇꯥꯟꯖꯥ ꯑꯗꯨꯗ ꯅꯨꯄꯥ ꯑꯗꯨꯁꯨ ꯌꯥꯝꯅ ꯈꯣꯡꯂꯩ ꯊꯨꯅ ꯊꯣꯏꯕꯒꯤ ꯃꯅꯥꯛ ꯇꯝꯅ ꯆꯪꯁꯤꯜꯂꯛꯂꯝꯃꯤ꯫ "ꯏꯌꯥꯝꯕ, ꯄꯨꯂꯤꯁ ꯁ꯭ꯇꯦꯁꯟꯐꯥꯎꯇ ꯈꯤꯇꯪ ꯊꯨꯅ ꯆꯠꯁꯤꯕ꯫ ꯏꯌꯥꯝꯕꯅ ꯄꯤꯌꯨ ꯍꯥꯏꯕ ꯁꯦꯟꯐꯝꯗꯣ ꯅꯅꯥꯎ ꯄꯤꯖꯒꯦ꯫ ꯈꯤꯇꯪ ꯊꯨꯅ ꯊꯧꯕꯤꯌꯨ, ꯏꯌꯥꯝꯕ꯫" "ꯏꯌꯥꯝꯕ, ꯑꯩꯒꯤ ꯃꯅꯤ ꯕꯦꯒꯇꯣ ꯌꯨꯝꯗ ꯀꯥꯎꯔꯝꯃ ꯃꯥꯜꯂꯦ꯫ ꯏꯅꯥꯎꯅꯨꯄꯥꯗꯣ ꯄꯨꯂꯤꯁꯅ ꯐꯥꯔꯦ, ꯌꯥꯝ ꯊꯨꯅ ꯂꯥꯛꯑꯣ ꯍꯥꯏꯕ ꯑꯗꯨꯗ ꯍꯥꯊꯨ ꯍꯥꯊꯨ ꯊꯣꯛꯂꯛꯄꯗ ꯀꯥꯎꯔꯝꯃꯦ ꯏꯌꯥꯝꯕ꯫ ꯁꯥꯎ ꯌꯥꯗꯦ, ꯏꯌꯥꯝꯕꯒꯤ ꯚꯔꯥꯗꯣ ꯅꯅꯥꯎꯅ ꯍꯌꯦꯡ ꯈꯔꯒ ꯍꯥꯞꯄꯒꯅꯦ ꯏꯌꯥꯝꯕꯕꯨ ꯁꯣꯏꯗꯅ ꯊꯤꯔꯛꯑꯒ ꯄꯤꯖꯔꯒꯦ꯫ ꯉꯁꯤꯗꯤ ꯏꯌꯥꯝꯕ ꯁꯥꯎꯕ ꯌꯥꯗꯦ꯫" "ꯍꯣꯏ ꯏꯕꯨꯡꯉꯣ, ꯀꯔꯤꯗꯧꯕꯒꯤ ꯁꯥꯎꯗꯣꯏꯅꯣ? ꯀꯥꯎꯔꯝꯕꯕꯨ ꯀꯔꯤꯗꯤ ꯎꯄꯥꯏ ꯂꯩ? ꯏꯕꯨꯡꯉꯣꯅꯅꯦ ꯅꯣꯡꯃ ꯊꯦꯡꯅꯕꯗꯅꯦ ꯍꯦꯛ ꯄꯤꯔꯒ ꯂꯣꯏꯔꯦ꯫" "ꯍꯣꯏ ꯏꯌꯥꯝꯕ, ꯑꯣꯟꯊꯣꯛꯅ ꯅꯨꯡꯉꯥꯏꯔꯦ ꯏꯌꯥꯝꯕ꯫ ꯏꯌꯥꯝꯕꯒꯤ ꯇꯧꯕꯤꯃꯟꯁꯦ ꯅꯅꯥꯎꯅ ꯈꯛ ꯀꯥꯎꯖꯔꯣꯏ꯫ ꯑꯗꯨꯒꯅꯦ ꯏꯌꯥꯝꯕꯒꯤ ꯚꯔꯥꯗꯨꯁꯨ ꯅꯅꯥꯎꯅ ꯍꯌꯦꯡꯅꯦ ꯏꯌꯥꯝꯕꯕꯨ ꯀꯣꯏꯊꯤ ꯊꯤꯔꯛꯑꯒꯅꯦ ꯁꯣꯏꯗꯅ ꯄꯤꯒꯅꯤ꯫ ꯑꯗꯨꯗꯤ ꯏꯌꯥꯝꯕ, ꯑꯩ ꯑꯃꯨꯛ ꯆꯪꯂꯨꯈꯤꯒꯦꯀꯣ꯫" ꯀꯔꯤꯅꯣꯅꯦ ꯑꯩꯒꯤ ꯉꯁꯤꯒꯤ ꯗꯥꯎꯁꯤꯕꯨ? ꯃꯤ ꯑꯃꯗꯤ ꯇꯣꯡꯉꯦ, ꯈꯨꯂꯥꯡꯈꯥ ꯐꯥꯎꯗꯤ ꯀꯧꯔꯅꯦꯅ ꯍꯔꯥꯎꯖꯔꯨꯔꯦ, ꯑꯗꯨꯒ ꯀꯔꯤ ꯗꯥꯎꯅꯣꯕ ꯑꯩꯒꯤ ꯗꯥꯎꯁꯤꯕꯨ? ꯀꯥꯟꯅꯗꯦ, ꯌꯨꯝꯗ ꯉꯟꯇꯥꯅ ꯍꯜꯂꯒꯅꯦ ꯄꯣꯊꯥꯗꯨꯅ ꯂꯩꯔꯨꯔꯒꯦ꯫ ꯈꯨꯔꯥ ꯆꯥꯎꯕꯤꯒꯤ ꯁꯦꯟꯗꯣꯏꯅꯅꯦ ꯁꯦꯟꯗꯣꯏꯒꯤ ꯊꯣꯛꯄ ꯃꯔꯥꯏ ꯂꯥꯛꯆꯔꯅꯤ꯫ ꯏꯇꯩꯃꯧ, ꯇꯥꯕ꯭ꯔꯣ ꯏꯇꯩꯃꯧ? ꯏꯇꯩꯃ ꯊꯝꯕꯥꯜ, ꯇꯥꯕ꯭ꯔꯣ ꯑꯩꯅ ꯀꯧꯔꯤꯁꯦ? ꯃꯄꯥꯟꯗ ꯑꯝꯇ ꯊꯣꯛꯄꯤꯔꯛꯎꯕ꯫ ꯀꯔꯤ ꯂꯩꯔꯦ ꯊꯥꯅꯤꯜ? ꯅꯪꯅ ꯑꯗꯨꯛ ꯌꯥꯝꯅ ꯄꯥꯈꯠꯅ ꯌꯥꯝ ꯀꯟꯅ ꯀꯧꯔꯤꯗꯨꯕꯨ? ꯏꯇꯩꯃꯗꯤ ꯅꯪꯒꯤ ꯈꯨꯀꯧ ꯂꯥꯛꯀꯧ ꯑꯗꯨꯗ ꯄꯥꯕꯨ ꯄꯥꯈꯠꯂꯨꯔꯦꯅꯦ꯫ ꯀꯩꯗꯧꯕ ꯌꯥꯎꯔꯒꯦ? ꯏꯇꯩꯃ, ꯗꯥ ꯊꯣꯏꯕꯗꯨ ꯑꯦꯛꯁꯤꯗꯦꯟ ꯊꯣꯛꯇꯨꯅ ꯍꯣꯁꯄꯤꯇꯥꯜꯗ ꯂꯥꯏꯀꯠꯅꯗꯨꯅ ꯂꯩꯍꯧꯔꯦ꯫ ꯌꯥꯔꯒꯗꯤ ꯏꯇꯩꯃꯕꯨ ꯈꯤꯇꯪ ꯊꯨꯅ ꯑꯝꯇ ꯆꯠꯄꯤꯌꯨ꯫ ꯏꯕꯨꯡꯉꯣ ꯊꯥꯅꯤꯜ, ꯅꯪꯅ ꯍꯥꯏꯔꯤꯁꯤꯕꯨ ꯑꯁꯦꯡꯕꯔꯅꯦ? ꯏꯇꯩꯃꯗꯤ ꯃꯪꯒ ꯆꯞ ꯃꯥꯟꯅꯔꯦꯅꯦ꯫ ꯑꯗꯨ ꯏꯕꯨꯡꯉꯣ ꯊꯥꯅꯤꯜ, ꯅꯪꯅ ꯏꯇꯩꯃꯒꯤ ꯃꯇꯦꯡ ꯑꯃꯨꯛꯇ ꯄꯥꯡꯕꯤꯗꯕ ꯌꯥꯗ꯭ꯔꯦ꯫ ꯏꯇꯩꯃꯒ ꯅꯪꯒ ꯍꯣꯁꯄꯤꯇꯥꯜꯗ ꯑꯃꯨꯛꯇ ꯆꯠꯃꯤꯟꯅꯁꯤ꯫ ꯏꯇꯩꯃ, ꯑꯩꯁꯦ ꯊꯕꯛꯇꯤ ꯌꯥꯝꯅ ꯂꯩꯕꯅꯦ, ꯑꯗꯣ ꯇꯉꯥꯏ ꯐꯗ꯭ꯔꯕꯅꯤꯅ ꯆꯠꯃꯤꯟꯅꯕ ꯇꯥꯔꯦ꯫ ꯑꯗꯣ ꯏꯇꯩꯃ, ꯑꯩꯁꯨ ꯊꯕꯛ ꯂꯩꯕꯅꯤꯅ ꯏꯇꯩꯃꯕꯨ ꯍꯣꯁꯄꯤꯇꯥꯜꯗ ꯊꯝꯂꯝꯃꯒ ꯑꯩ ꯑꯃꯨꯛ ꯍꯟꯖꯈꯤꯒꯦ ꯏꯇꯩꯃ꯫ ꯍꯣꯏ ꯏꯕꯨꯡꯉꯣ ꯊꯥꯅꯤꯜ, ꯑꯃꯨꯛꯇ ꯊꯨꯅ ꯆꯠꯁꯤ꯫ ꯑꯗꯨꯒꯅꯦ, ꯅꯪ ꯏꯇꯩꯃꯕꯨ ꯅꯣꯏ ꯗꯥ ꯊꯥꯅꯤꯜꯒꯤ ꯃꯅꯥꯛꯇ ꯊꯝꯂꯝꯃꯒ ꯅꯪ ꯑꯗꯨꯝ ꯍꯟꯖꯈꯣ꯫ ꯊꯨꯅ ꯑꯃꯨꯛꯇ ꯆꯠꯁꯤ ꯏꯕꯨꯡꯉꯣ ꯊꯥꯅꯤꯜ꯫ ꯑꯁꯨꯝꯅ ꯊꯝꯕꯥꯜ ꯑꯗꯨ ꯌꯥꯝꯅ ꯄꯥꯈꯠꯂꯝꯃꯤ꯫ ꯃꯍꯥꯛꯅ ꯊꯥꯅꯤꯜꯕꯨ ꯄꯨꯗꯨꯅ ꯍꯣꯁꯄꯤꯇꯥꯜ ꯇꯝꯅ ꯆꯠꯈꯤꯔꯝꯃꯤ꯫ ꯀꯔꯤꯁꯨ ꯄꯥꯈꯠꯄꯤꯔꯨꯔꯅꯨ, ꯍꯧꯖꯤꯛꯇꯤ ꯅꯨꯡꯁꯥ ꯊꯤꯅꯤꯡꯉꯥꯏ ꯀꯩꯁꯨ ꯑꯣꯏꯗ꯭ꯔꯦ꯫ ꯑꯗꯨꯕꯨ ꯃꯈ꯭ꯋꯥꯡꯁꯦ ꯈꯔ ꯀꯟꯅ ꯌꯩꯁꯟꯈꯤꯕꯅ ꯍꯧꯒꯠ ꯀꯥꯡꯈꯠꯇꯨꯅ ꯊꯥ ꯑꯃꯅꯤ ꯐꯥꯎꯕꯗꯤ ꯆꯠꯄ ꯉꯝꯈꯤꯔꯣꯏ꯫ ꯈꯔꯗꯤ ꯁꯦꯟꯅꯕꯤꯕ ꯇꯥꯔꯦ꯫ ꯑꯗꯨꯕꯨ ꯅꯨꯡꯁꯥ ꯊꯤꯅꯤꯡꯉꯥꯏ ꯑꯇꯩꯗꯤ ꯀꯩꯁꯨ ꯂꯩꯇ꯭ꯔꯦ꯫ ꯀꯩꯁꯨ ꯄꯥꯈꯠꯄꯤꯔꯨꯔꯅꯨ꯫ ꯗꯣꯛꯇꯔ, ꯌꯥꯝꯅ ꯅꯨꯡꯉꯥꯏꯖꯔꯦ꯫ ꯗꯣꯛꯇꯔꯒꯤ ꯇꯧꯕꯤꯃꯟꯁꯦ ꯑꯩꯈꯣꯏꯅ ꯈꯛ ꯀꯥꯎꯖꯔꯣꯏ꯫ ꯏꯕꯦꯝꯃ, ꯅꯈꯣꯏꯅ ꯈꯜꯂꯤꯕꯁꯤ ꯀꯔꯤꯅꯣ? ꯑꯩꯒꯤ ꯁꯦꯟꯗꯣꯏ ꯄꯤꯔꯛꯇꯕꯁꯨ ꯊꯥ 2-3 ꯁꯨꯖꯜꯂꯛꯂꯦ꯫ ꯅꯈꯣꯏꯁꯨ ꯀꯔꯤꯝꯇ ꯍꯦꯛ ꯍꯥꯏꯔꯛꯇꯕ ꯃꯈꯩ ꯇꯨꯃꯤꯟꯅ ꯁꯨꯝ ꯂꯩꯁꯜꯂꯤ꯫ ꯑꯩꯅ ꯍꯦꯛ ꯂꯥꯛꯇ꯭ꯔꯤꯐꯥꯎ ꯑꯩ ꯅꯈꯣꯏꯗꯅꯦ ꯃꯈꯥ ꯇꯥꯅꯅꯦ ꯁꯦꯟꯗꯣꯏ ꯁꯥꯅꯤꯡꯗ꯭ꯔꯦ꯫ ꯑꯩꯒꯤ ꯁꯦꯂꯦꯞꯇꯣ ꯂꯣꯏꯅ ꯄꯤꯈꯠꯂꯛꯑꯣ꯫ ꯑꯩ ꯑꯇꯣꯞꯄ ꯑꯃꯗ ꯁꯥꯟꯗꯣꯛꯂꯒꯦ꯫ ꯅꯈꯣꯏꯁꯦ ꯁꯦꯟꯗꯣꯏ ꯄꯤꯕꯗꯅꯦ ꯆꯥꯡ ꯌꯥꯝꯅ ꯅꯥꯏꯗꯦ꯫ ꯑꯩ ꯅꯈꯣꯏꯒ ꯁꯪꯒ ꯇꯧꯕꯁꯦ ꯄꯥꯝꯗ꯭ꯔꯦ꯫ ꯑꯩꯒꯤ ꯁꯦꯂꯦꯞꯇꯣ ꯅꯈꯣꯏ ꯀꯔꯝ ꯀꯥꯟꯗ ꯄꯤꯒꯦ ꯍꯥꯏꯕꯅꯣ? ꯅꯈꯣꯏ ꯃꯇꯝ ꯑꯃ ꯊꯥꯔꯣ, ꯑꯗꯨꯒꯅꯦ ꯄꯤꯊꯣꯔꯛꯅꯕ ꯇꯧꯔꯣ꯫" "ꯈꯨꯔꯥ, ꯁꯥꯎꯔꯝꯒꯅꯤ ꯍꯥꯏꯕ ꯑꯩꯈꯣꯏꯁꯨ ꯈꯪꯉꯤ꯫ ꯑꯗꯨꯕꯨ ꯎꯄꯥꯏ ꯑꯃꯠꯇ ꯂꯩꯇꯗꯅ ꯇꯧꯕꯅꯤ ꯈꯨꯔꯥ꯫ ꯇꯥꯃꯣꯁꯨ ꯑꯦꯛꯁꯤꯗꯦꯟ ꯊꯣꯛꯄꯗꯒꯤ ꯍꯧꯒꯠ ꯀꯥꯡꯈꯠꯇꯨꯅ ꯆꯠꯄꯁꯨ ꯉꯝꯗ꯭ꯔꯦ꯫ ꯑꯗꯨꯅ ꯃꯥ ꯍꯦꯛ ꯍꯨꯟꯇꯣꯛꯑꯝꯃꯒ ꯑꯩꯁꯨ ꯊꯕꯛ ꯑꯇꯣꯞꯄ ꯆꯠꯀꯗꯕꯁꯨ ꯆꯠꯄ ꯑꯃꯠꯇ ꯌꯥꯗ꯭ꯔꯦ꯫ ꯈꯨꯔꯥꯒꯤ ꯁꯦꯟꯗꯣꯏꯗꯣ ꯑꯩ ꯍꯟꯗꯛ ꯊꯥꯁꯤꯗ ꯎꯄꯥꯏ ꯑꯃ ꯇꯧꯔꯒ ꯄꯤꯊꯣꯔꯛꯅꯕ ꯇꯧꯔꯒꯦ꯫" "ꯐꯔꯦ, ꯐꯔꯦ, ꯅꯪꯅ ꯍꯥꯏꯔꯕꯅꯤꯅ ꯈꯨꯔꯥꯁꯨ ꯌꯥꯔꯒꯦ꯫ ꯑꯗꯣ ꯍꯟꯗꯛ ꯊꯥꯁꯤꯒꯤ ꯃꯅꯨꯡꯗ ꯅꯪ ꯁꯦꯟꯗꯣꯏꯗꯣ ꯂꯣꯏꯅ ꯍꯦꯛ ꯄꯤꯊꯣꯔꯛꯇ꯭ꯔꯕ ꯅꯪ ꯈꯨꯔꯥꯕꯨ ꯐꯠꯇꯦ ꯍꯥꯏꯒꯅꯨꯀꯣ꯫" "ꯍꯣꯏ ꯈꯨꯔꯥ, ꯑꯩ ꯁꯣꯏꯗꯅꯕ ꯇꯧꯖꯔꯛꯂꯒꯦ꯫" "ꯐꯔꯦ, ꯐꯔꯦ ꯊꯝꯕꯥꯜ, ꯅꯪꯅꯅꯦ ꯑꯗꯨꯝꯅꯅꯦ ꯍꯥꯏꯔꯕꯅꯤꯅ ꯅꯪ ꯈꯨꯔꯥꯅꯦ ꯑꯃꯨꯛ ꯌꯧꯔꯒꯦꯀꯣ꯫" "ꯀꯔꯤ ꯂꯩꯔꯦ ꯑꯍꯟ? ꯅꯪꯅ ꯑꯩꯒꯤ ꯌꯨꯝꯁꯤꯗ ꯂꯥꯛꯄꯕꯨ ꯅꯪꯕꯨ ꯀꯔꯤ ꯍꯥꯏꯅꯤꯡꯒꯦ?" "ꯏꯕꯨꯡꯉꯣ, ꯏꯄꯥꯁꯦ ꯉꯁꯤ ꯅꯣꯡ ꯅꯤꯅꯤ ꯁꯨꯔꯦ ꯄꯨꯛꯁꯤꯗ ꯀꯔꯤꯝꯇ ꯇꯥꯔꯛꯇꯕ꯫ ꯏꯄꯥꯗ ꯆꯥꯅ ꯊꯛꯅꯕ ꯈꯤꯇ ꯄꯤꯕꯤꯌꯨꯕ꯫" "ꯍꯦꯔꯥ ꯑꯍꯟ, ꯍꯧꯖꯤꯛ ꯃꯇꯝꯁꯤꯗꯕꯨ ꯅꯤꯔꯒ ꯆꯥꯕꯕꯨ ꯆꯠꯅꯔꯤꯕ꯭ꯔꯣ? ꯅꯪꯕꯨ ꯅꯆꯥ ꯅꯁꯨꯒ ꯑꯃꯠꯇ ꯂꯩꯇꯕ꯭ꯔꯣ? ꯍꯧꯖꯤꯛ ꯃꯇꯝꯁꯤꯗꯤꯅꯦ, ꯅꯤꯔꯒ ꯆꯥꯕ ꯍꯥꯏꯕꯁꯤ ꯌꯥꯝꯅ ꯏꯀꯥꯏꯅꯔꯕ ꯃꯇꯝꯅꯤ꯫ ꯑꯩꯅꯦ ꯅꯉꯣꯟꯗ ꯄꯤꯅꯤꯡꯉꯥꯏ ꯀꯔꯤꯁꯨ ꯂꯩꯇꯦ꯫ ꯏꯆꯥ ꯏꯁꯨ ꯐꯥꯎꯕꯗ ꯄꯤꯖꯅꯤꯡꯉꯥꯏ ꯀꯔꯤꯝꯇ ꯂꯩꯇ꯭ꯔꯀꯥꯟꯁꯤꯗ ꯅꯉꯣꯟꯗ ꯀꯃꯥꯏꯅ ꯑꯃꯨꯛ ꯄꯤꯖꯗꯣꯏꯅꯣ? ꯆꯠꯈ꯭ꯔꯣ, ꯆꯠꯈ꯭ꯔꯣ, ꯆꯠꯂꯣ꯫ ꯏꯀꯥꯏꯕꯅꯦ ꯈꯔ ꯈꯔ ꯈꯪꯉꯗꯤ ꯐꯒꯗꯕꯅꯤ ꯑꯍꯟ꯫" "ꯏꯕꯨꯡꯉꯣ, ꯅꯪ ꯏꯄꯥꯕꯨ ꯑꯃꯨꯛꯇ ꯅꯨꯡꯁꯤꯕꯤꯌꯨ꯫ ꯈꯖꯤꯛꯇ ꯑꯣꯏꯔꯕꯁꯨ ꯏꯄꯥꯗ ꯆꯥꯅꯕ ꯄꯤꯕꯤꯌꯨ꯫ ꯏꯄꯥꯅꯅꯦ ꯅꯪꯒꯤ ꯇꯧꯕꯤꯃꯟ ꯀꯩꯗꯧꯅꯨꯡꯗ ꯀꯥꯎꯔꯣꯏ꯫" "ꯀꯔꯤ ꯑꯍꯟꯅꯣ ꯃꯁꯤꯕꯨ? ꯑꯁꯨꯛ ꯌꯥꯝꯅ ꯏꯀꯥꯏ ꯈꯪꯗꯕꯁꯤꯕꯨ? ꯑꯍꯟ, ꯑꯩꯅ ꯐꯖꯅ ꯆꯠꯂꯣ ꯍꯥꯏꯔꯤꯉꯩꯗ ꯆꯠꯍꯧꯔꯣꯗꯅ꯫ ꯁꯤꯗꯒꯤ ꯁꯨꯝ ꯍꯦꯟꯖꯜꯂꯛꯂꯕꯗꯤ ꯑꯍꯟ ꯈꯨꯠ ꯌꯥꯎꯔꯛꯂꯅꯤ꯫ ꯌꯥꯝ ꯊꯨꯅ ꯆꯠꯍꯧꯔꯣ꯫" "ꯅꯪꯅ ꯇꯥꯟꯗ꯭ꯔꯕꯁꯨ ꯑꯩ ꯆꯠꯀꯅꯤ꯫ ꯑꯗꯨꯕꯨ ꯂꯩꯇꯦꯒ ꯂꯩꯇꯦ ꯆꯨꯝꯅ ꯍꯥꯏꯔꯒ ꯂꯣꯏꯔꯦ꯫ ꯑꯗꯨꯛ ꯃꯆꯣꯛ ꯃꯄꯥꯟ ꯅꯥꯏꯗꯕ ꯅꯊꯛꯀꯤ ꯑꯍꯟꯗ ꯀꯔꯝꯕ ꯋꯥꯉꯥꯡ ꯁꯉꯥꯡ ꯉꯥꯡꯒꯅꯤ ꯈꯪꯗꯕ ꯅꯪꯕꯨ ꯑꯩꯅ ꯀꯩꯗꯧꯅꯨꯡꯗ ꯉꯥꯛꯄꯤꯕ ꯉꯝꯂꯣꯏ꯫ ꯅꯪꯒꯤ ꯄꯨꯟꯁꯤꯗꯅꯦ, ꯑꯩꯅ ꯉꯁꯤ ꯆꯥꯛꯅꯤꯕ ꯑꯃꯒꯨꯝ ꯋꯥꯅ ꯍꯤꯡꯂꯤꯕꯁꯦ, ꯃꯁꯤꯗꯒꯤ ꯍꯦꯟꯅ ꯋꯥꯅ ꯍꯤꯡꯕ ꯑꯣꯏꯔꯣꯀꯣ꯫" "ꯇꯥꯃꯣ, ꯆꯥꯛ ꯂꯣꯏꯔꯦ꯫ ꯆꯥꯛꯇꯣ ꯈꯔ ꯆꯥꯊꯣꯛꯅꯕ ꯇꯧꯁꯤ, ꯁꯥꯔꯤꯉꯩꯁꯤꯗ꯫" ꯊꯝꯕꯥꯜ, "ꯑꯩ ꯆꯥꯅꯤꯡꯗ꯭ꯔꯤꯗ꯫ ꯑꯩꯅꯦ, ꯍꯣꯔꯦꯟ ꯉꯥꯏꯍꯥꯛ ꯂꯩꯔꯒ ꯆꯥꯔꯒꯦ꯫ ꯅꯪꯅꯦ, ꯆꯥꯊꯣꯛꯆꯔꯨꯔꯣ꯫" "ꯇꯥꯃꯣ, ꯆꯥꯅꯤꯡꯗꯦ ꯍꯥꯏꯗꯨꯅ ꯁꯨꯃꯥꯏ ꯁꯨꯝ ꯇꯧꯗꯨꯅ ꯂꯩꯔꯗꯤ ꯀꯃꯥꯏ ꯌꯥꯗꯣꯏꯅꯣ? ꯆꯥꯛꯇꯣ ꯈꯔ ꯆꯥꯅꯕ ꯇꯧꯁꯤ꯫ ꯍꯛꯆꯥꯡꯗꯣ ꯁꯨꯝ ꯁꯣꯛꯆꯟꯕꯅ ꯍꯦꯟꯖꯜꯂꯛꯑꯅꯤꯌꯦ꯫" "ꯌꯨꯝꯁꯤꯕꯨ ꯀꯅꯥ ꯀꯅꯥ ꯂꯩꯕꯒꯦ? ꯆꯥꯛꯅꯤꯕ ꯂꯥꯛꯏꯌꯦ, ꯃꯄꯥꯟꯗ ꯑꯝꯇ ꯊꯣꯛꯄꯤꯔꯛꯑꯣ꯫" ꯊꯝꯕꯥꯜ, "ꯃꯤ ꯂꯥꯛꯄ ꯃꯥꯜꯂꯤ꯫ ꯃꯄꯥꯟꯗ ꯀꯧꯗꯨꯅ ꯂꯩꯔꯦ꯫ ꯅꯪꯕꯨ ꯑꯃꯨꯛꯇ ꯊꯣꯛꯎꯅꯦ꯫" "ꯄꯥꯕꯨꯡ, ꯄꯥꯕꯨꯡꯅ ꯅꯆꯥꯒꯤ ꯌꯨꯝꯁꯤꯗ ꯆꯪꯂꯛꯄꯕꯨ ꯀꯔꯤ ꯍꯥꯏꯅꯤꯡꯒꯦ ꯄꯥꯕꯨꯡ?" "ꯏꯕꯦꯝꯃ, ꯏꯄꯥꯁꯦ ꯌꯨꯝꯊꯣꯡ ꯈꯨꯗꯤꯡꯒꯤ ꯆꯠꯇꯨꯅ ꯆꯥꯛꯅꯤꯕ ꯑꯃꯅꯤ꯫ ꯏꯄꯥꯗꯅꯤ ꯅꯪ ꯆꯥꯅ ꯊꯛꯅꯕ ꯈꯤꯇ ꯄꯤꯕꯤꯌꯨꯕ꯫ ꯏꯄꯥꯅꯦ ꯉꯔꯥꯡ ꯅꯍꯥꯟꯗꯒꯤ ꯀꯔꯤꯝꯇ ꯆꯥꯔꯛꯇ꯭ꯔꯤ꯫ ꯄꯨꯛꯁꯦ ꯂꯥꯝꯕꯅ ꯌꯥꯗ꯭ꯔꯦ꯫" "ꯄꯥꯕꯨꯡ, ꯃꯗꯨꯒꯤꯗꯃꯛꯇ ꯑꯣꯏꯔꯕꯗꯤ ꯀꯔꯤꯁꯨ ꯈꯟꯕꯤꯔꯨꯔꯅꯨ꯫ ꯅꯆꯥꯅꯅꯦ ꯆꯥꯛꯀꯁꯦ ꯂꯣꯏꯗꯨꯅ ꯂꯩꯔꯕꯅꯤ꯫ ꯄꯥꯕꯨꯡꯒꯤꯅꯦ ꯄꯦꯟꯅꯕ ꯁꯦꯕꯥ ꯅꯆꯥ ꯇꯧꯖꯒꯦ꯫ ꯌꯨꯝꯁꯤꯗ ꯍꯦꯛꯇ ꯆꯪꯁꯤꯟꯕꯤꯌꯨ ꯄꯥꯕꯨꯡ꯫" ꯑꯁꯨꯝꯅ ꯊꯝꯕꯥꯜꯅ ꯑꯍꯜ ꯑꯗꯨꯕꯨ ꯃꯥꯕꯨ ꯍꯦꯛ ꯄꯣꯛꯄꯤꯔꯤꯕ ꯃꯄꯥꯃꯛꯅꯤ ꯈꯟꯗꯨꯅ ꯁꯦꯕꯥ ꯐꯖꯅ ꯇꯧꯗꯨꯅ ꯑꯍꯜ ꯑꯗꯨꯒꯤ ꯃꯕꯨꯛ ꯊꯟꯅ ꯆꯥꯛ ꯄꯤꯖꯔꯝꯃꯤ꯫ "ꯑꯣꯟꯊꯣꯛꯅꯁꯨ ꯍꯥꯎꯈ꯭ꯔꯦꯗ ꯏꯆꯥꯒꯤ ꯆꯥꯛ ꯑꯦꯟꯖꯥꯡꯁꯦ꯫ ꯏꯄꯥꯅꯦ ꯌꯥꯝꯅ ꯄꯦꯜꯂꯦ꯫ ꯏꯆꯥꯅꯅꯦ ꯉꯁꯤ ꯏꯄꯥꯒꯤ ꯇꯧꯕꯤꯔꯤꯕ ꯁꯦꯕꯥꯁꯦ ꯏꯄꯥꯅꯅꯦ ꯀꯩꯗꯧꯅꯨꯡꯗ ꯀꯥꯎꯔꯣꯏ꯫ ꯏꯄꯥ ꯌꯥꯝꯅ ꯄꯦꯜꯂꯦ꯫ ꯑꯗꯣ ꯄꯥꯕꯨꯡ, ꯄꯥꯕꯨꯡꯒꯤ ꯆꯥꯛꯇꯣ ꯈꯤꯇꯒ ꯍꯥꯞꯄꯛꯈꯤꯒꯦ꯫ ꯆꯥꯛꯇꯣ ꯑꯃꯠꯇ ꯌꯥꯎꯗ꯭ꯔꯦ ꯄꯥꯕꯨꯡ, ꯈꯔꯒ ꯆꯥꯁꯟꯕꯤꯒꯣ ꯄꯥꯕꯨꯡ꯫" "ꯌꯥꯔꯦ, ꯌꯥꯔꯦ ꯏꯕꯦꯝꯃ, ꯏꯄꯥꯅꯦ ꯄꯨꯛꯁꯦ ꯄꯤꯛ ꯍꯦꯛ ꯊꯜꯂꯦ꯫" "ꯏꯕꯦꯝꯃ, ꯅꯪꯅ ꯉꯁꯤ ꯏꯄꯥꯒꯤꯅꯦ ꯌꯥꯝ ꯋꯥꯅ ꯁꯦꯕꯥ ꯇꯧꯕꯤꯔꯦ꯫ ꯃꯗꯨꯒꯤꯗꯃꯛꯇ ꯏꯄꯥꯅꯅꯦ ꯄꯥꯏꯔꯤꯕ ꯁꯦꯝ ꯑꯁꯦ ꯅꯪꯉꯣꯟꯗ ꯄꯤꯔꯝꯂꯒꯦ꯫ ꯅꯪꯅꯦ ꯃꯁꯤ ꯆꯥꯔꯣꯀꯣ꯫" "ꯄꯥꯕꯨꯡ, ꯌꯥꯔꯦꯗ, ꯄꯥꯕꯨꯡ ꯑꯗꯨꯝꯅꯦ ꯆꯥꯅꯕ ꯊꯝꯕꯤꯔꯣ꯫ ꯀꯔꯤꯒꯨꯝꯕ ꯄꯥꯕꯨꯡꯅꯅꯦ ꯃꯔꯛꯇꯁꯨ ꯑꯔꯥꯡ ꯈꯧꯔꯥꯡꯕ ꯄꯣꯛꯂꯛꯂꯕꯗꯤꯅꯦ ꯅꯆꯥꯒꯤ ꯌꯨꯝꯁꯤꯗ ꯍꯦꯛꯇ ꯂꯥꯛꯄꯤꯌꯨ꯫ ꯅꯆꯥ ꯁꯦꯕꯥ ꯇꯧꯖꯒꯦ ꯄꯥꯕꯨꯡ꯫ ꯁꯦꯝꯗꯨꯗꯤꯅꯦ ꯄꯥꯕꯨꯡ ꯆꯥꯅꯕ ꯑꯗꯨꯝ ꯊꯝꯕꯤꯔꯣ ꯌꯥꯔꯦ ꯄꯥꯕꯨꯡ꯫" "ꯃꯗꯨ ꯌꯥꯗꯦ ꯏꯕꯦꯝꯃ, ꯃꯁꯤꯗꯤꯅꯦ ꯏꯄꯥꯅ ꯅꯪꯕꯨ ꯏꯆꯥꯃꯛꯅ ꯈꯟꯗꯨꯅꯅꯦ ꯅꯨꯡꯁꯤꯅ ꯄꯤꯕꯅꯤꯅꯦ꯫ ꯅꯪꯅꯅꯦ ꯃꯁꯤꯒꯤ ꯁꯦꯝ ꯑꯁꯦ ꯂꯧꯍꯧꯗ꯭ꯔꯕꯗꯤꯅꯦ ꯏꯄꯥ ꯌꯥꯝꯅ ꯅꯤꯡꯉꯝꯍꯧꯔꯔꯣꯏ꯫" "ꯐꯔꯦ, ꯐꯔꯦ, ꯄꯥꯕꯨꯡꯅ ꯌꯥꯗ꯭ꯔꯕꯗꯤꯅꯦ ꯅꯆꯥ ꯁꯦꯝꯗꯣ ꯂꯧꯖꯍꯧꯔꯒꯦ꯫" ꯑꯁꯨꯝꯅ ꯑꯍꯜ ꯑꯗꯨꯅ ꯊꯝꯕꯥꯜꯗ ꯁꯦꯝ ꯑꯗꯨ ꯄꯤꯔꯝꯂꯒ ꯑꯍꯜ ꯑꯗꯨꯁꯨ ꯆꯠꯈꯤꯔꯝꯃꯤ꯫ ꯊꯝꯕꯥꯜ, ꯍꯧꯖꯤꯛꯀꯤ ꯁꯦꯝ ꯑꯗꯨ ꯆꯥꯔꯨꯕꯗꯒꯤ ꯑꯩꯒꯤ ꯑꯅꯥꯕ ꯄꯨꯝꯅꯃꯛ ꯑꯗꯨ ꯂꯣꯏꯅ ꯐꯈ꯭ꯔꯦꯃꯦ꯫ ꯍꯧꯖꯤꯛꯀꯤ ꯑꯍꯜ ꯑꯗꯨ ꯌꯥꯝꯅ ꯑꯆꯝꯕ ꯑꯍꯟꯗꯤ ꯃꯥꯟꯗꯦ꯫ ꯃꯍꯥꯛꯀꯤ ꯁꯦꯝ ꯑꯗꯨ ꯆꯥꯔꯨꯕꯗꯒꯤ ꯑꯅꯥꯕ ꯄꯨꯝꯕꯁꯦ ꯍꯦꯛꯇ ꯐꯈꯤꯕꯒꯤ ꯋꯥꯅꯤꯗ꯫ ꯑꯣꯟꯊꯣꯛꯅ ꯅꯨꯡꯉꯥꯏꯔꯦꯗ ꯇꯥꯃꯣ꯫ ꯇꯥꯃꯣ ꯏꯕꯥꯅꯤꯒꯤꯅꯦ ꯑꯋꯥꯕ ꯃꯇꯧꯁꯤ ꯎꯕꯗ ꯏꯁꯣꯔꯅꯅꯦ ꯑꯍꯜ ꯑꯗꯨꯕꯨ ꯁꯛꯂꯣꯟ ꯑꯃ ꯂꯧꯗꯨꯅ ꯊꯥꯔꯛꯄ ꯁꯣꯏꯗꯅ ꯑꯣꯏꯒꯅꯤ ꯇꯥꯃꯣ꯫ ꯑꯣꯟꯊꯣꯛꯅ ꯅꯨꯡꯉꯥꯏꯈ꯭ꯔꯦ꯫ ꯑꯗꯣ ꯇꯥꯃꯣ, ꯐꯔꯤ ꯍꯥꯏꯗꯨꯅꯅꯦ ꯍꯧꯒꯠ ꯀꯥꯡꯈꯠꯂꯒꯅꯦ ꯀꯣꯏꯆꯠ ꯆꯠꯄꯤꯈꯤꯅꯨꯀꯣ꯫ ꯐꯃꯨꯡꯁꯤꯗꯅꯦ ꯏꯪꯊꯤꯅ ꯄꯣꯊꯥꯔꯒꯅꯦ ꯉꯁꯤꯒꯤꯗꯤ ꯂꯩꯕꯤꯔꯣ꯫ ꯑꯩꯅꯦ ꯊꯕꯛ ꯑꯃ ꯆꯠꯂꯨꯈꯤꯒꯦ꯫ ꯇꯥꯃꯣꯅꯦ ꯐꯃꯨꯡꯁꯤꯗ ꯄꯣꯊꯥꯗꯨꯅ ꯂꯩꯕꯤꯔꯝꯃꯨꯀꯣ꯫ ꯏꯁ, ꯃꯁꯤꯒꯤ ꯁꯦꯝ ꯄꯥꯝꯕꯤꯁꯤꯗꯤ ꯑꯣꯟꯊꯣꯛꯅ ꯐꯖꯈ꯭ꯔꯦꯗ꯫ ꯑꯩꯅ ꯅꯍꯥꯟ ꯃꯈꯩ ꯅꯥꯗꯨꯅ ꯂꯩꯔꯤꯉꯩꯗ ꯊꯝꯕꯥꯜꯅ ꯊꯥꯔꯤꯕ ꯑꯣꯏꯔ ꯃꯥꯜꯂꯦꯅꯦ꯫ ꯃꯥꯗꯤ ꯅꯍꯥꯟ ꯃꯈꯩ ꯑꯩꯉꯣꯟꯗꯒ ꯍꯥꯏꯗꯣꯛꯇꯕ ꯃꯈꯩ ꯇꯨꯃꯤꯟꯅ ꯂꯩꯁꯜꯂꯤꯕꯅꯦꯕ꯫ ꯑꯣꯟꯊꯣꯛꯅꯁꯨ ꯐꯖꯈ꯭ꯔꯦꯗ꯫ ꯊꯝꯕꯥꯜ, ꯇꯥꯕ꯭ꯔꯣ ꯅꯪꯕꯣ? ꯃꯄꯥꯟ ꯑꯝꯇ ꯊꯣꯛꯂꯛꯎꯅꯦ꯫ ꯅꯪꯗꯤ ꯅꯍꯥꯟ ꯃꯈꯩ ꯑꯁꯨꯛ ꯌꯥꯝꯅ ꯐꯖꯕ ꯁꯦꯝ ꯄꯥꯝꯕꯤꯁꯦ ꯊꯥꯔꯒ ꯑꯩꯉꯣꯟꯗꯒꯁꯦ ꯀꯔꯤꯝꯇ ꯍꯥꯏꯗꯕꯅꯤꯅꯦ꯫ ꯑꯣꯟꯊꯣꯛꯅ ꯐꯖꯅ ꯄꯥꯟꯈ꯭ꯔꯦꯃꯦ ꯇꯧꯔꯤꯁꯦ꯫ ꯃꯁꯤꯁꯤꯡꯁꯦ ꯌꯣꯜꯂꯕꯗꯤ ꯑꯩꯈꯣꯏ ꯑꯅꯤ ꯁꯦꯟꯗꯤ ꯐꯖꯅ ꯐꯪꯉꯅꯤꯍꯦ꯫ ꯅꯪꯕꯨ ꯅꯍꯥꯟ ꯃꯈꯩ ꯑꯩꯉꯣꯟꯗ ꯍꯥꯏꯕ ꯌꯥꯗꯕ꯭ꯔꯣ? ꯀꯗꯥꯏꯗꯒꯤ ꯑꯩꯅ ꯊꯥꯔꯨꯗꯣꯏꯅꯣ? ꯑꯩ ꯐꯥꯎꯕꯗꯅꯦ ꯃꯪꯒ ꯆꯞ ꯃꯥꯟꯅꯔꯤꯕꯅꯤ꯫ ꯉꯔꯥꯡ ꯐꯥꯎꯕꯗꯅꯦ ꯁꯦꯝ ꯄꯥꯝꯕꯤ ꯑꯁꯤ ꯍꯧꯗꯕꯅꯤ꯫ ꯅꯪꯅ ꯉꯔꯥꯡ ꯆꯥꯈꯤꯕꯒꯤ ꯁꯦꯝ ꯑꯗꯣ, ꯃꯗꯨꯒꯤ ꯃꯔꯨꯁꯤꯡ ꯑꯗꯣ ꯑꯩꯅ ꯁꯨꯃꯥꯡ ꯃꯇꯣꯜ ꯑꯁꯤꯗ ꯍꯨꯟꯇꯣꯛꯇꯨꯅ ꯊꯝꯂꯝꯕꯅꯤ꯫ ꯉꯁꯤ ꯅꯣꯡꯉꯥꯜꯂꯛꯄꯗ ꯍꯧꯔꯝꯃꯤꯕꯁꯤꯅꯤ꯫ ꯑꯩꯁꯨꯅꯦ ꯃꯪꯒ ꯆꯞ ꯃꯥꯟꯅꯈ꯭ꯔꯦ ꯇꯧꯔꯤꯁꯦ꯫ ꯑꯁꯨꯝꯅ ꯊꯣꯏꯕ ꯑꯃꯗꯤ ꯊꯝꯕꯥꯜ ꯃꯈꯣꯏ ꯑꯅꯤꯅ ꯁꯦꯝꯁꯤꯡ ꯑꯗꯨꯕꯨ ꯍꯦꯛꯄ ꯌꯥꯕ ꯃꯈꯩ ꯍꯦꯛꯂꯕꯁꯨ ꯍꯦꯛꯄꯒꯤ ꯂꯣꯏꯕ ꯅꯥꯏꯔꯝꯗꯦ꯫ ꯊꯣꯏꯕ ꯑꯃꯗꯤ ꯊꯝꯕꯥꯜ ꯃꯈꯣꯏ ꯑꯅꯤ ꯃꯈꯣꯏꯒꯤ ꯈꯨꯜ ꯑꯗꯨꯗ ꯁꯦꯝꯒꯤ ꯗꯨꯀꯥꯟ ꯐꯝꯗꯨꯅ ꯌꯥꯝ ꯅꯨꯡꯉꯥꯏ ꯌꯥꯏꯐꯅ ꯄꯥꯟꯈꯤꯔꯝꯃꯤ꯫ ꯁꯣꯝꯗꯅ ꯆꯥꯎꯕꯗꯤ ꯑꯉꯥꯎꯕ ꯑꯃꯒꯨꯝꯅ ꯌꯨꯝꯊꯣꯡ ꯈꯨꯗꯤꯡꯒꯤ ꯆꯠꯇꯨꯅ ꯆꯥꯛꯅꯤꯕ ꯑꯃꯒꯨꯝꯅ ꯍꯤꯡꯈꯤ꯫